ꯑꯩꯒꯤ ꯃꯤꯡ ꯀꯦꯜꯕꯤꯟ ꯑꯗꯨꯒ ꯉꯁꯤ ꯉꯁꯤ ꯊꯣꯛꯏꯕ ꯊꯧꯗꯣꯛꯁꯤꯅ ꯑꯩꯒꯤ ꯏꯆꯟ ꯊꯣꯛꯄ ꯑꯩꯈꯣꯏꯒꯤ ꯍꯥꯟꯅ SISꯇ ꯊꯕꯛ ꯌꯥꯎꯃꯤꯟꯅꯔꯝꯕ ꯏꯆꯟ ꯑꯃꯈꯛꯀꯤ ꯃꯥꯒ ꯀꯣꯏꯅꯖꯕ ꯅꯨꯄꯥ ꯑꯃꯈꯛ ꯃꯥꯒꯤ ꯍꯧꯖꯤꯛ ꯊꯣꯛꯏꯕꯁꯦ ꯊꯥꯡꯒꯗꯅꯤ ꯊꯣꯛꯏꯕ ꯊꯧꯗꯣꯛꯁꯤ ꯑꯗꯣ ꯋꯥꯔꯤꯁꯦ ꯁꯨꯝꯗꯧꯕꯅꯤ ꯍꯥꯟꯅ ꯑꯩꯈꯣꯏꯁꯦ ꯑꯩꯅ ꯁꯨꯇꯤ ꯊꯣꯛꯂꯛꯇ꯭ꯔꯤꯉꯩ ꯑꯩꯁꯦ ꯍꯧꯖꯤꯛ ꯃꯄꯥꯟꯗ ꯂꯥꯏꯔꯤꯛ ꯇꯝ ꯂꯩꯖꯕꯅꯤ ꯑꯩꯈꯣꯏꯁꯦ ꯁꯨꯇꯤ ꯊꯣꯛꯂꯛꯇ꯭ꯔꯤꯉꯩꯗ ꯄꯨꯟꯁꯦ ꯈꯣꯠꯁꯦꯅ ꯍꯥꯏꯅꯔꯒ ꯅꯣꯡꯃ ꯑꯩꯅ ꯆꯪꯉꯝꯗꯥꯏꯗ ꯑꯩ ꯏꯁꯥꯁꯨ ꯐ꯭ꯂꯥꯏꯠ ꯂꯩ ꯍꯌꯦꯡ ꯑꯩꯅ ꯁꯨꯃꯥꯏꯅ ꯄꯨꯟꯁꯦ ꯈꯣꯠꯁꯦ ꯆꯠꯀꯗꯧꯕ ꯅꯨꯃꯤꯠ ꯑꯃ ꯋꯥꯠꯂꯤꯉꯩꯗ ꯐꯖꯅ ꯄꯨꯟꯁꯦꯅ ꯍꯥꯏꯅꯔꯒ ꯄ꯭ꯂꯥꯟ ꯁꯤꯜꯂꯒ ꯑꯩꯈꯣꯏ ꯊꯣꯛꯂꯛꯄꯅꯤ ꯃꯔꯛꯇ ꯃꯈꯣꯏ ꯍꯥꯟꯅꯗꯒꯤ ꯍꯧꯅ ꯑꯩꯈꯣꯏꯒꯤ ꯋꯥꯔꯤꯁꯦ ꯈꯔ ꯌꯥꯅꯗꯕ ꯑꯃ ꯂꯩꯔꯝꯕꯖꯥꯠꯅꯤ ꯑꯩꯈꯣꯏ ꯑꯉꯥꯡ ꯑꯃꯈꯛ ꯑꯩꯈꯣꯏ ꯍꯥꯟꯅ ꯊꯕꯛ ꯌꯥꯎꯃꯤꯟꯅꯔꯝꯕ ꯑꯗꯒꯤ ꯃꯈꯣꯏꯅ ꯅꯨꯡꯉꯥꯏꯅꯗꯕꯗꯨꯗꯒꯤ ꯅꯣꯡꯃ ꯀꯩꯅꯣ ꯇꯧꯔꯁꯦꯅ ꯑꯩꯈꯣꯏꯁꯦ ꯈꯟꯅꯔꯛꯄꯗ ꯆꯤꯟꯗ ꯁꯨꯝ ꯈꯟꯅꯔꯛꯄꯗꯒꯤ ꯖꯒꯥ ꯂꯝ ꯊꯥꯅꯔꯒ ꯎꯅꯁꯦꯅ ꯍꯥꯏꯅꯔꯒ ꯃꯈꯣꯏꯁꯦ ꯋꯥꯔꯤ ꯁꯥꯟꯅꯁꯦꯅ ꯍꯥꯏꯅꯕ ꯃꯥꯜꯂꯦ ꯑꯩꯅ ꯁꯨꯝ ꯈꯟꯕꯗ ꯑꯩꯗꯤ ꯁꯤꯒꯤ ꯋꯥꯔꯤꯁꯦ ꯌꯥꯝ ꯀꯟꯅ ꯈꯪꯕ ꯑꯣꯏꯗꯦ ꯑꯗꯣ ꯉꯁꯤ ꯊꯣꯛꯈꯤꯕ ꯊꯧꯗꯣꯛꯇꯣ ꯑꯗꯨꯃꯥꯏꯅ ꯑꯗꯨꯗ ꯑꯗꯨꯝ ꯁꯝꯖꯤꯜꯂꯛꯑꯣ ꯑꯗꯨꯅ ꯃꯈꯣꯏꯁꯦ ꯍꯥꯟꯅ ꯋꯥꯔꯤ ꯁꯥꯟꯅꯔꯝꯃꯦ ꯋꯥꯔꯤ ꯁꯥꯟꯅꯕꯗꯨꯗ ꯑꯩꯁꯤꯅ ꯂꯩꯊꯣꯛꯑꯒ ꯁꯥꯟꯅꯔꯤꯉꯩꯗ ꯑꯩꯅ ꯆꯠꯇꯧꯔꯦ ꯈꯣꯠꯂꯔꯣꯏ ꯃꯣꯏ ꯆꯥꯝꯊꯣꯛꯅꯩꯅꯤ ꯈꯣꯠꯅꯩꯅꯤ ꯍꯥꯏꯅꯔꯒ ꯁꯨꯃꯥꯏꯅ ꯂꯥꯛꯄꯅꯤꯅ ꯁꯨꯃꯥꯏꯅ ꯍꯥꯏꯔꯛꯄꯅꯤꯅ ꯋꯥꯔꯤꯗꯣ ꯇꯥꯕꯅꯤꯅ ꯑꯩꯁꯤ ꯅꯥꯀꯟ ꯂꯩꯊꯣꯛꯂꯛꯑꯦ ꯑꯗꯩ ꯃꯈꯣꯏꯁꯦ ꯈꯟꯅꯔꯛꯄꯅꯦꯕ ꯑꯩꯅ ꯍꯦꯛ ꯇꯨꯡꯍꯦꯛ ꯑꯣꯟꯊꯣꯔꯛꯄꯗ ꯑꯗꯒꯤꯗꯤ ꯊꯥꯡ ꯊꯤꯜꯂꯦꯅ ꯇꯧꯅꯔꯝꯃꯦ ꯑꯗꯒꯤꯗꯤ ꯆꯠꯂꯁꯦ ꯊꯧꯔꯛꯑꯣ ꯍꯣꯁꯄꯤꯇꯥꯜ ꯆꯠꯂꯁꯦ ꯑꯩ ꯊꯥꯡ ꯊꯣꯛꯑꯦ ꯑꯩ ꯊꯥꯡ ꯊꯤꯜꯂꯦꯅ ꯑꯅꯥꯕ ꯍꯧꯖꯤꯛ ꯄꯨꯈꯠꯂꯤꯕ ꯍꯣꯁꯄꯤꯇꯥꯜꯗ ꯂꯩꯔꯤꯁꯤꯅ ꯃꯥ ꯃꯁꯥꯅ ꯍꯥꯏꯖꯔꯛꯑꯦꯕ ꯑꯩ ꯊꯥꯡ ꯊꯤꯜꯂꯛꯑꯦꯅ ꯑꯗꯨꯒ ꯃꯥꯒꯤ ꯍꯧꯖꯤꯛꯀꯤ ꯁꯣꯛꯏꯕ ꯅꯨꯄꯥꯁꯤꯒ ꯃꯥꯒ ꯍꯧꯖꯤꯛ ꯂꯣꯏꯅꯖꯔꯤꯕ ꯅꯨꯄꯤꯁꯤꯅ ꯒꯥꯔꯤ ꯊꯧꯔꯒ ꯅꯨꯄꯥꯁꯦ ꯍꯥꯞꯀꯠꯂ ꯄꯨꯔꯛꯄ ꯒꯥꯔꯤ ꯃꯆꯥꯗ ꯑꯗꯨꯒ ꯅꯨꯄꯤꯁꯤꯁꯨ ꯃꯈꯨꯠꯇꯁꯨ ꯁꯣꯛ ꯂꯩꯔꯝꯃꯦꯕ ꯃꯁꯤꯁꯦ ꯈꯥꯝꯗꯣꯛꯄꯗ ꯁꯣꯛꯄ ꯑꯣꯏꯗꯣꯏꯅꯦ ꯑꯗꯨꯒ ꯃꯥ ꯍꯧꯖꯤꯛ ꯃꯣꯏꯁꯦ ꯌꯥꯅꯗ꯭ꯔꯦ ꯑꯗꯨ ꯅꯣꯏ ꯊꯥꯡꯔꯣꯝ ꯆꯪꯉꯦꯗꯅ ꯆꯪꯕꯁꯦ ꯃꯥꯁꯦ ꯃꯣꯏ ꯅꯨꯄꯥꯒ ꯅꯨꯄꯤꯔꯣ ꯀꯃꯥꯏꯅ ꯇꯧ ꯃꯣꯏ ꯑꯅꯤ ꯅꯠꯇ꯭ꯔꯣ ꯃꯣꯏ ꯑꯅꯤꯔꯣ ꯀꯃꯥꯏꯅ ꯇꯧꯒꯦ ꯅꯨꯄꯤ ꯑꯃꯒ ꯂꯥꯛꯃꯤꯟꯅꯕ ꯑꯗꯨ ꯅꯣꯏ ꯊꯥꯡꯒ ꯆꯪꯉꯦ ꯃꯣꯏ ꯅꯣꯏ ꯃꯇꯨꯡ ꯏꯟꯅꯔꯛꯄꯅꯦꯕ ꯅꯨꯄꯤꯗꯨꯗꯤ ꯑꯩꯒꯁꯨ ꯍꯥꯟꯅ ꯊꯥꯏꯅ ꯊꯕꯛ ꯇꯧꯃꯤꯟꯅꯔꯝꯃꯦꯕ ꯅꯨꯄꯥꯗꯨꯗꯤ ꯑꯩ ꯃꯁꯛ ꯈꯪꯗꯦ ꯑꯍꯟꯁꯨ ꯃꯥꯜꯂꯦ ꯑꯩꯉꯣꯟꯗꯒꯤ ꯌꯥꯝ ꯊꯤꯅ ꯑꯍꯟꯁꯨ ꯃꯥꯜꯂꯦ ꯑꯩꯁꯨ ꯈꯪꯗꯦ ꯑꯗꯨꯅ ꯇꯧꯒꯗꯕ ꯃꯔꯛꯇꯨꯗꯩꯗꯨꯗ ꯑꯩꯅ ꯀꯩꯅꯣ ꯇꯧꯍꯧꯕꯁꯨ ꯉꯝꯗ꯭ꯔꯦꯀꯣ ꯑꯗꯨꯒꯤꯁꯨ ꯌꯥꯝ ꯅꯨꯡꯉꯥꯏꯖꯗꯦ ꯑꯩꯅ ꯀꯔꯤꯒꯨꯝꯕ ꯑꯃꯇꯪ ꯇꯧꯕ ꯉꯝꯃꯝ ꯇꯥꯔꯒꯗꯤ ꯈꯟꯖꯕ ꯃꯣꯏ ꯍꯧꯖꯤꯛ ꯅꯣꯏ ꯊꯥꯡꯒꯔꯣꯝ ꯆꯪꯕꯁꯤꯗ ꯑꯗꯨꯒ ꯃꯣꯏ ꯅꯨꯄꯥ ꯑꯃꯒ ꯅꯨꯄꯤ ꯑꯍꯟ ꯍꯥꯏꯌꯦꯀꯣ ꯅꯨꯄꯥ ꯃꯣꯏꯁꯦ ꯅꯣꯏ ꯇꯨꯡꯗ ꯏꯟꯅꯔꯛꯄ ꯑꯗꯨꯗ ꯃꯥ ꯏꯟꯅꯕꯁꯦ ꯈꯥꯝꯕꯁꯤꯗ ꯃꯣꯏꯅꯤꯁꯦ ꯇꯣꯉꯥꯟꯅ ꯋꯥꯔꯤ ꯁꯥꯟꯅ ꯊꯣꯛꯈꯤꯕꯁꯤꯗ ꯑꯗꯨ ꯈꯟꯅꯔꯛꯄꯗꯨꯗ ꯊꯥꯡ ꯊꯤꯟꯈꯤꯕꯅꯦꯕ ꯊꯥꯡ ꯊꯤꯟ ꯃꯈꯣꯏ ꯋꯥꯔꯤ ꯍꯥꯟꯅ ꯌꯥꯅꯗꯕꯗꯨ ꯆꯥꯝꯊꯣꯛꯅꯁꯤꯅ ꯂꯥꯛꯄ ꯃꯥꯜꯂꯦ ꯁꯥꯟꯅꯊꯣꯛꯁꯤꯗ ꯑꯗꯨ ꯁꯥꯟꯅꯔꯤꯉꯩꯗꯨꯗꯩꯗꯨꯗ ꯃꯔꯛꯁꯤꯗꯩꯁꯤꯗ ꯈꯨꯠ ꯊꯥꯅꯔꯛꯄ ꯑꯣꯏꯗꯣꯏꯅꯦꯕꯀꯣ ꯈꯨꯠ ꯊꯥꯅꯔꯛꯄꯁꯤꯗꯩꯁꯤꯗ ꯈꯨꯠ ꯁꯥ ꯌꯥꯎꯅꯔꯛꯄꯗꯒꯤ ꯊꯥꯡꯁꯤꯅ ꯊꯤꯜꯂꯝꯕ ꯑꯣꯏꯗꯣꯏꯅꯦ ꯊꯥꯡ ꯊꯤꯜꯂꯁꯤ ꯅꯪ ꯍꯥꯏꯐꯦꯠ ꯎꯍꯧꯕ ꯅꯠꯇ꯭ꯔ ꯅꯨꯄꯤꯅ ꯊꯤꯜ ꯅꯨꯄꯥꯅ ꯊꯤꯜ ꯍꯥꯏꯐꯦꯠ ꯎꯍꯧꯕ꯭ꯔꯅ